ꯂꯣꯅ ꯌꯥꯗꯕ ꯃꯑꯣꯡꯗ ꯃꯁꯤꯡ ꯌꯥꯝꯅ ꯄꯨꯔꯝꯕ ꯎꯁꯤꯡ ꯑꯁꯤ ꯖꯤꯔꯤꯕꯥꯝ ꯄꯨꯂꯤꯁ ꯑꯃꯁꯨꯡ CRPFꯀꯤ ꯑꯄꯨꯟꯕ ꯇꯤꯝꯅ ꯐꯥꯗꯨꯅ ꯐꯣꯔꯦꯁꯠ ꯗꯤꯄꯥꯔꯠꯃꯦꯟꯠꯇ ꯁꯤꯟꯅꯈ꯭ꯔꯦ꯫ ꯖꯤꯔꯤꯕꯥꯝ ꯄꯨꯂꯤꯁꯅ ꯐꯣꯡꯗꯣꯛꯈꯤꯕꯒꯤ ꯃꯇꯨꯡ ꯏꯟꯅ, ꯖꯤꯔꯤꯕꯥꯝꯒꯤ ꯂꯩꯉꯥꯡꯄꯣꯛꯄꯤ ꯄꯨꯂꯤꯁ ꯑꯥꯎꯠꯄꯣꯁꯠꯇ ꯏꯝꯐꯥꯜ ꯂꯣꯝꯗꯒꯤ ꯒꯨꯋꯥꯍꯥꯇꯤ ꯇꯝꯅ ꯂꯥꯛꯄ ꯆꯀꯥ 14 ꯄꯥꯟꯕ ꯔꯦꯖꯤꯁꯇ꯭ꯔꯦꯁꯟ ꯅꯝꯕꯔ RJ14GN3247 ꯑꯣꯏꯕ ꯇ꯭ꯔꯛ ꯑꯁꯤ ꯖꯤꯔꯤꯕꯥꯝ ꯗꯤꯁꯇ꯭ꯔꯤꯛ ꯄꯨꯂꯤꯁꯀꯤ ꯑꯦꯗꯤꯁꯅꯦꯜ SP law and order ꯊꯤꯡꯚꯥꯏꯖꯝ ꯀꯃꯜꯖꯤꯠꯅ ꯂꯨꯆꯤꯡꯕ ꯁꯦꯀ꯭ꯌꯨꯔꯤꯇꯤ ꯐꯣꯔꯁꯀꯤ ꯑꯄꯨꯟꯕ ꯇꯤꯝꯅ ꯈꯥꯝꯗꯨꯅ ꯆꯦꯛ ꯇꯧꯕ ꯃꯇꯝꯗ ꯇꯤꯛꯁꯨ ꯌꯥꯎꯕ ꯌꯥꯝꯂꯕ ꯎꯁꯤꯡ ꯑꯗꯨ ꯐꯥꯒꯠꯄ ꯉꯝꯈꯤꯕꯅꯤ꯫ ꯇ꯭ꯔꯛ ꯑꯗꯨꯗ ꯌꯣꯠꯇꯦꯛ ꯊꯥꯡꯇꯦꯛꯁꯤꯡ ꯃꯄꯥꯟ ꯊꯪꯕ ꯁꯔꯨꯛꯇ ꯍꯥꯞꯂꯒ ꯃꯅꯨꯡꯗ ꯎꯁꯤꯡ ꯑꯗꯨ ꯂꯣꯠꯇꯨꯅ ꯄꯨꯔꯝꯕꯅꯤ꯫ ꯇꯨꯡꯗ ꯎꯁꯤꯡ ꯑꯗꯨꯒ ꯀꯣꯟꯅꯅ ꯒꯥꯔꯤ ꯑꯗꯨ ꯖꯤꯔꯤꯕꯥꯝ ꯐꯣꯔꯦꯁꯠ ꯗꯤꯕꯤꯖꯟꯗ ꯁꯤꯟꯅꯈꯤꯕꯒ ꯂꯣꯏꯅꯅ ꯐꯣꯔꯦꯁꯠꯀꯤ ꯑꯣꯐꯤꯁꯤꯌꯦꯜꯁꯤꯡꯅ ꯎꯁꯤꯡ ꯑꯗꯨꯒꯤ ꯃꯦꯖꯔꯃꯦꯟꯠꯀꯤ ꯊꯕꯛ ꯆꯠꯊꯕ ꯍꯧꯈ꯭ꯔꯦ ꯍꯥꯏꯔꯤ꯫